ꯃꯔꯛꯁꯤꯗ ꯏꯆꯝ ꯆꯝꯅ ꯅꯉꯣꯟꯗ ꯈꯛ ꯉꯥꯎ ꯂꯩꯕ ꯑꯩꯁꯦ ꯅꯨꯡꯁꯤꯗ꯭ꯔꯣ? ꯁꯥꯟꯇꯤ ꯀꯧꯕꯤ ꯑꯃ ꯀꯣꯏꯁꯜꯂꯒ ꯄꯨꯟꯁꯤꯁꯦ ꯁꯥꯟꯇꯤ ꯐꯪꯕ꯭ꯔꯥ ꯌꯦꯡꯉꯒꯦꯗ, ꯀꯥꯟꯅꯗꯦ. ꯅꯣꯏꯗꯧꯅ ꯏꯀꯥꯏ ꯈꯪꯗ꯭ꯔꯕ, ꯃꯥꯏ ꯊꯥꯔꯝꯃꯕ ꯅꯍꯥꯟ ꯑꯃꯗꯤ ꯐꯪꯒꯅꯤ ꯑꯩꯁꯨ. ꯀꯥꯏꯅꯕꯩ ꯑꯋꯥꯕꯕꯨꯗꯤ ꯀꯥꯏꯅꯅꯤꯡꯉꯥꯏ ꯂꯩꯇꯕꯁꯤꯅ ꯍꯦꯜꯂꯤꯀꯣ. ꯌꯥꯝ ꯊꯤ ꯍꯦꯜꯂꯤꯍꯦ ꯋꯥꯕ. ꯅꯨꯡꯁꯤ ꯍꯥꯏꯔꯒ ꯍꯨꯟꯇꯣꯛꯑꯝꯃꯤꯗꯨꯕꯨ ꯉꯥꯎꯕ꯭ꯔꯣ ꯅꯪꯕꯣ? ꯑꯉꯥꯎꯕꯣ? ꯑꯩꯅ ꯉꯁꯤꯐꯥꯎ ꯀꯣꯏꯔꯛꯄꯗ ꯑꯁꯤꯃꯅ ꯐꯩ ꯍꯥꯏꯕꯗꯣ ꯑꯝꯇ ꯍꯦꯛ ꯌꯥꯎꯗꯦ. ꯃꯌꯥꯝ ꯅꯨꯡꯉꯥꯏ ꯅꯨꯡꯉꯥꯏ ꯍꯤꯡꯗꯧꯅꯤꯀꯣ. ꯑꯩꯕꯨꯗꯤ ꯌꯥꯗ꯭ꯔꯦꯍꯦ, ꯕꯔꯕꯥꯠ ꯇꯥꯔꯦ. ꯇꯨꯝꯕ ꯌꯥꯗ꯭ꯔꯦ ꯀꯥꯏꯅ ꯅꯣꯡ ꯐꯥꯗꯣꯛ ꯉꯥꯏꯍꯥꯛ ꯀꯣꯜ ꯇꯧꯁꯤꯜꯂꯨꯗꯧꯁꯨ ꯇꯧꯐꯝ ꯍꯦꯛ ꯂꯩꯇꯅ ꯑꯗꯨꯝ ꯇꯣꯛꯑꯦ. ꯌꯥꯗꯦ ꯁꯤꯡꯒꯜ ꯂꯥꯏꯐ. ꯅꯪꯒꯤ ꯅꯨꯡꯁꯤꯕ ꯅꯣꯛꯐꯦꯠ ꯅꯣꯛꯐꯦꯠ ꯇꯧꯕ ꯃꯥꯏꯊꯣꯡꯗꯣ ꯑꯃꯨꯛ ꯑꯃꯨꯛ ꯌꯦꯡꯂꯒ ꯄꯣꯊꯥꯅꯤꯡꯕ ꯐꯥꯎꯔꯛꯇꯕꯁꯨ ꯌꯥꯎꯗꯕ ꯅꯠꯇꯦ. ꯏꯀꯥꯏꯐꯝ ꯁꯨꯡꯊꯣꯛ ꯊꯣꯛꯇꯦ. ꯉꯟꯇꯥ ꯍꯧꯒꯠꯄꯗ ꯒꯨꯗ ꯃꯣꯔꯅꯤꯡ ꯃꯌꯥꯝ. ꯃꯉꯛ ꯁꯝꯗꯨꯗ ꯀꯣꯐꯤ ꯄꯔꯦꯡ ꯌꯥꯟꯗꯣꯏꯅꯤ. ꯀꯣꯐꯤ ꯁꯣꯞ ꯌꯥꯝ ꯄꯥꯝꯃꯗꯤ ꯌꯥꯟꯕ ꯌꯥꯎꯅꯅꯤꯀꯣ, ꯕꯦꯔꯥ ꯀꯥꯟꯅꯅꯤ. ꯍꯥꯠ ꯃꯄꯥꯁꯦ ꯌꯥꯝ ꯆꯤꯛꯏ. ꯀꯅꯥꯅꯣꯝꯇ ꯃꯦꯁꯦꯖ ꯊꯥꯔꯛꯀꯦꯔꯥ ꯐꯔꯣꯅ. ꯅꯣꯡ ꯍꯦꯛ ꯉꯥꯜꯂꯛꯄꯒ ꯃꯤꯝꯁꯅ ꯕ꯭ꯔꯦꯛꯐꯥꯁ ꯂꯧꯖꯔꯦ ꯏꯅꯦꯒꯤ ꯐꯦꯁꯕꯨꯛ ꯍꯣꯇꯦꯜꯗꯒꯤ. ꯍꯩꯁ ꯀꯩꯅꯣ? ꯄꯤꯖꯥꯒꯤ ꯁꯤꯟꯒꯤ ꯃꯇꯥꯡꯒꯤꯗ ꯃꯥꯜꯂꯦ. ꯀꯥ ꯕꯣꯅꯤꯒꯤ ꯂꯨꯛꯁꯦꯀꯣ ꯕꯦꯔꯥꯅꯤ. ꯈꯦꯆ꯭ꯔꯤ ꯆꯥꯁꯤꯔꯣ? ꯆꯥꯁꯦ ꯍꯥꯏꯕ꯭ꯔꯣ? ꯑꯝꯇꯪ ꯖꯨꯏꯁ ꯊꯛꯁꯤꯔꯥ ꯇꯧꯕ ꯃꯇꯥꯡꯒꯤ ꯑꯗꯨ ꯃꯇꯥꯡꯗ ꯑꯣꯏꯗꯣꯏꯅꯤꯀꯣ. ꯃꯤꯝꯁꯤ ꯕꯦꯔꯥꯅꯤ, ꯊꯣꯝꯖꯤꯜꯂꯛꯄꯤꯅꯤ ꯍꯦꯛꯇ. ꯆꯥꯃꯤꯟꯅꯁꯦ ꯍꯥꯏꯕ꯭ꯔꯣ ꯈꯦꯆꯤ ꯑꯝꯇ? ꯅꯪꯒ ꯑꯩꯒꯁꯦ ꯌꯥꯝ ꯆꯥꯟꯅꯗꯧ ꯃꯥꯜꯂꯦ. ꯀꯣꯏꯅꯔꯒ ꯑꯝꯇꯪ ꯌꯦꯡꯁꯦ ꯍꯥꯏꯕ꯭ꯔꯣ? ꯀꯨꯊꯤ ꯌꯦꯡꯉꯨꯕꯗ ꯀꯨꯏꯔꯔꯣꯏ ꯀꯥꯏꯅꯔꯅꯤ ꯍꯥꯏꯔꯛꯏ. ꯀꯣꯏꯅꯕꯁꯨ ꯂꯩꯇꯕ ꯑꯩꯉꯣꯟꯗ. ꯂꯥꯏ ꯅꯪ ꯆꯩ ꯂꯩꯌꯦ, ꯑꯗꯩꯗꯤ ꯆꯩ ꯂꯥꯛꯀꯅꯤ ꯂꯥꯏꯁꯨ. ꯉꯁꯤꯗꯤ ꯅꯤꯁꯥ ꯈꯔ ꯋꯥꯡꯉꯦ. ꯃꯦꯁꯦꯖ ꯊꯥꯖꯤꯜꯂꯛꯄꯁꯨ ꯌꯥꯏ. ꯆꯦꯛꯁꯜꯂꯣ ꯅꯪ. ꯑꯇꯩꯗꯅ ꯌꯥꯝ ꯁꯥꯊꯤꯔꯒ ꯃꯥꯒꯤ ꯅꯨꯄꯤꯗꯨꯅ ꯌꯥꯝ ꯂꯨꯅ ꯇꯧꯕꯤꯕ ꯅꯨꯄꯥꯗꯣ ꯄꯥꯝꯃꯤ. ꯌꯥꯝ ꯊꯤ ꯂꯨꯅ ꯇꯧꯈꯥꯏꯅꯤ ꯑꯗꯨꯒꯤꯗꯤ. ꯃꯁꯛ ꯊꯤꯕ ꯃꯤꯈꯩ ꯂꯣꯏꯅ ꯇꯨꯝꯈ꯭ꯔ ꯃꯥꯜꯂꯦ, ꯑꯝꯇ ꯎꯗꯦ. ꯅꯁꯛ ꯑꯁꯨꯌꯥꯝ ꯐꯖꯔꯒ ꯍꯧꯖꯤꯛꯐꯥꯎ ꯅꯨꯄꯥ ꯐꯪꯗ꯭ꯔꯤꯕ ꯍꯥꯏꯁꯦ? ꯅꯪ ꯀꯣꯏꯈꯩ ꯀꯣꯏꯕꯤꯔꯒ ꯃꯊꯪ ꯃꯄꯣꯛꯀꯤ ꯋꯥꯔꯤ ꯇꯧꯔ ꯊꯝꯃꯝꯕ ꯁꯥꯂꯥ ꯅꯃꯥꯏꯃ ꯕꯗꯃꯥꯁ. ꯍꯦꯛ ꯇꯥꯕꯗ ꯄꯤ ꯖꯣꯔꯣ ꯖꯣꯔꯣ ꯇꯥꯒꯗꯕ ꯏꯁꯩ ꯑꯝꯇꯪ ꯍꯥꯏꯕꯤꯔꯝꯃꯨ ꯄ꯭ꯂꯤꯖ. ꯏꯔꯥꯡꯗꯤ ꯑꯩꯈꯣꯏꯁꯨ ꯌꯥꯝ ꯊꯤ ꯍꯩꯗ. ꯃꯥꯒꯤ ꯈꯜꯂꯒ ꯀꯅꯥꯝ ꯇꯧꯔꯣꯏꯅ ꯇꯧꯕꯤꯗꯧ ꯋꯥꯅꯤ. ꯑꯟꯗꯔꯋꯦꯌꯔ ꯀꯟꯗꯤꯁꯟ ꯐꯠꯇꯕ ꯁꯦꯠꯄ ꯅꯪꯗꯤ ꯋꯥꯖꯥꯎ ꯉꯥꯡꯕ ꯌꯥꯎꯔꯛꯀꯅꯨ. ꯑꯩꯁꯨ ꯌꯥꯎꯖꯔꯣ. ꯀꯟꯗꯤꯁꯟ ꯐꯠꯇꯕ ꯑꯩꯈꯣꯏ ꯆꯠꯅꯗꯦ. Sorry. ꯀꯔꯤ? ꯅꯪ ꯁꯤꯡꯒꯜꯅꯦꯕ? ꯌꯥꯝ ꯐꯔꯦ ꯑꯗꯨꯗꯤ ꯏꯕꯥꯅꯤ ꯀꯣꯏꯅꯔꯁꯤ. ꯃꯍꯧꯁꯥꯒꯨꯝ ꯉꯁꯤꯁꯨ ꯑꯍꯣꯡꯕ ꯀꯩꯝ ꯂꯩꯇꯦ. ꯂꯣꯌꯦꯜ ꯑꯗꯨꯝ ꯑꯣꯏꯔꯤ. ꯐꯖꯕ ꯑꯩꯈꯣꯏꯅ ꯇꯧꯊꯣꯔꯛꯄ ꯊꯕꯛꯁꯤꯡꯁꯦ ꯏꯄꯛꯇ ꯄꯛꯆꯕꯅꯤ ꯑꯗꯨꯝ. ꯄꯛꯇ꯭ꯔꯅꯦ? ꯍꯥꯏꯕ ꯏꯀꯥꯏꯅꯦꯅ ꯇꯧ ꯂꯩꯔꯗꯤ ꯐꯪꯖꯗ꯭ꯔꯦꯗꯅ ꯑꯗꯨꯝ. ꯏꯔꯥꯡꯗꯨꯅ ꯑꯩꯒ ꯑꯃꯨꯛ ꯇꯧ ꯃꯥꯒ ꯑꯃꯨꯛ ꯇꯧ ꯀꯩ ꯆꯥꯟꯅꯔꯤꯒꯦ ꯍꯥꯏꯕꯅꯤꯗ. ꯃꯁꯛ ꯐꯖꯕ ꯅꯨꯄꯥꯈꯩ ꯁꯣꯔ ꯐꯨꯜꯂꯒ ꯁꯤꯔꯣ. ꯑꯩ ꯀꯩꯅꯣꯝ ꯇꯧꯋꯦꯍꯦ, ꯁꯣꯔ ꯐꯨꯟꯕ꯭ꯔꯥ ꯀꯩꯅꯣꯝ ꯇꯧꯏꯀꯣ. ꯂꯚ ꯏꯁ ꯑꯦꯛꯁꯤꯗꯦꯟ. ꯂꯩꯔꯝꯕ ꯊꯣꯝꯗꯠꯆꯔꯦ ꯃꯌꯥꯝ, ꯋꯥꯔꯧ ꯌꯥꯗꯦ. ꯏꯝꯐꯥꯜ ꯀꯥꯔꯨꯒꯦ ꯍꯌꯦꯡꯗꯤ ꯀꯔꯝ ꯇꯧꯔꯤꯕꯅꯣ ꯌꯦꯡꯉꯨ. ꯁꯥꯃꯨꯒꯗꯣ ꯂꯩꯔꯤ ꯖꯥꯠꯂꯥ? ꯏꯒꯣ ꯌꯥꯝ ꯋꯥꯡꯕꯤ ꯅꯨꯄꯤ ꯑꯃ ꯑꯍꯤꯡ ꯑꯍꯤꯡ ꯀꯞꯄꯤ ꯍꯨꯟꯇꯣꯛꯄꯤꯔꯝꯕꯩ. ꯅꯨꯡꯁꯤꯅꯕꯗ ꯁꯨꯡꯀꯥꯏ ꯀꯥꯏꯅꯅꯤꯡꯗ꯭ꯔꯗꯤ ꯌꯥꯏꯃ ꯀꯣꯏꯌꯨ. ꯂꯣꯌꯦꯜꯇꯤ ꯑꯣꯏꯊꯠꯄꯅꯦꯍꯦ. ꯊꯦꯡꯛ ꯌꯨ ꯐꯣꯔ ꯋꯥꯆꯤꯡ. ꯃꯌꯥꯝ ꯅꯨꯡꯁꯤꯕꯤꯗꯨꯅ ꯂꯥꯏꯛ, ꯀꯃꯦꯟ, ꯁꯤꯌꯥꯔ, ꯁꯕꯁꯀ꯭ꯔꯥꯏꯕ ꯇꯧꯁꯟꯕꯤꯔꯝꯃꯣ. ꯊꯦꯡꯛ ꯌꯨ ꯑꯣꯜ.